ꯀ꯭ꯌꯥꯝꯒꯩ ꯑꯋꯥꯡ ꯂꯩꯀꯥꯏꯗ ꯗꯨꯀꯥꯟ ꯐꯝꯕ ꯑꯥꯔꯤꯁꯄꯨ ꯃꯁꯛ ꯈꯪꯗꯕ ꯃꯤꯑꯣꯏꯁꯤꯡꯅ ꯃꯆꯤꯟ ꯑꯃꯗꯤ ꯃꯈꯣꯡ ꯄꯨꯟꯁꯤꯟꯗꯨꯅ ꯍꯨꯟꯗꯣꯛꯂꯝꯕ ꯑꯗꯨꯒꯤ ꯃꯇꯥꯡꯗ ꯚꯤꯛꯇꯤꯝ ꯃꯁꯥꯅ ꯋꯥꯐꯝ ꯀꯌꯥ ꯐꯣꯡꯗꯣꯔꯛꯂꯤ꯫ MD ꯑꯥꯔꯤꯁ ꯍꯧꯈꯤꯕ ꯇꯥꯡ 9ꯗ ꯃꯁꯛ ꯈꯪꯗꯕ ꯃꯤꯑꯣꯏ ꯈꯔꯅ ꯃꯍꯥꯛꯀꯤ ꯗꯨꯀꯥꯟ ꯊꯣꯡ ꯂꯣꯟꯒꯦ ꯇꯧꯔꯤꯉꯩ ꯇꯥꯂꯛꯇ ꯆꯪꯂꯛꯇꯨꯅ ꯅꯣꯡꯃꯩ ꯅꯝꯗꯨꯅ ꯑꯃꯗꯤ ꯅꯝꯐꯨꯗ ꯄꯩꯁꯥ ꯂꯧꯈ꯭ꯔꯕ ꯃꯇꯨꯡꯗ ꯑꯃꯨꯛ ꯍꯟꯅ ꯃꯉꯣꯟꯗ ꯃꯤꯑꯣꯏ ꯈꯔ ꯕꯗꯅꯥꯝ ꯇꯧꯅꯕ ꯑꯃꯗꯤ ꯕꯣꯝ ꯊꯝꯂꯨꯅꯕ ꯆꯦ ꯄꯤꯔꯨꯅꯕ ꯀꯌꯥꯔꯛ ꯍꯥꯏꯔꯛꯈꯤ ꯍꯥꯏꯅ ꯚꯤꯛꯇꯤꯝ ꯃꯁꯥꯅ ꯐꯣꯡꯗꯣꯔꯛꯂꯤ꯫ ꯍꯥꯏꯔꯤꯕ ꯋꯥꯐꯝꯁꯤꯡ ꯑꯁꯤ ꯃꯍꯥꯛꯅ ꯇꯧ ꯍꯥꯏꯕ ꯌꯥꯗꯕꯗꯒꯤ ꯉꯔꯥꯡ ꯑꯃꯨꯛ ꯍꯟꯅ ꯀꯤꯗꯅꯦꯞ ꯇꯧꯗꯨꯅ ꯄꯨꯔꯕ ꯃꯇꯨꯡꯗ ꯆꯦ ꯄꯤꯔꯨꯆꯣ ꯑꯃꯗꯤ ꯕꯣꯝ ꯊꯝꯕ ꯆꯠꯂꯨ ꯍꯥꯏꯕ ꯌꯥꯗꯦ ꯍꯥꯏꯗꯨꯅ ꯃꯆꯤꯟ ꯑꯃꯗꯤ ꯅꯥꯇꯣꯟꯗ ꯐꯤ ꯅꯝꯗꯨꯅ ꯍꯥꯠꯅꯕ ꯍꯣꯠꯅꯔꯛꯄꯗꯒꯤ ꯃꯍꯥꯛꯅ ꯁꯤꯕ ꯁꯥꯖꯤꯟꯅꯕꯗꯒꯤ ꯃꯍꯥꯛ ꯁꯤꯔꯦ ꯍꯥꯏꯗꯨꯅ ꯁꯛꯈꯪꯗꯕꯁꯤꯡ ꯑꯗꯨꯅ ꯍꯨꯟꯗꯣꯛꯂꯝꯕꯅꯤ ꯍꯥꯏꯔꯤ꯫ ꯑꯥꯔꯤꯁꯅ ꯐꯣꯡꯗꯣꯔꯛꯄꯒꯤ ꯃꯇꯨꯡ ꯏꯟꯅ ꯁꯛꯈꯪꯗꯕꯁꯤꯡꯅ ꯄꯩꯁꯥ ꯂꯧꯈꯤꯕ ꯑꯃꯗꯤ ꯃꯍꯥꯛꯄꯨ ꯃꯈꯨꯠ ꯃꯈꯣꯡ ꯄꯨꯟꯁꯤꯟꯗꯨꯅ ꯁꯤꯔꯦ ꯍꯥꯏꯗꯨꯅ ꯍꯨꯟꯗꯣꯛꯂꯝꯕ ꯑꯁꯤꯕꯨ ꯀꯝꯃ꯭ꯌꯨꯅꯦꯜ ꯂꯥꯏꯟꯗ ꯄꯨꯊꯣꯛꯄꯤꯗꯅꯕꯁꯨ ꯑꯥꯄꯤꯜ ꯇꯧꯔꯛꯂꯤ ꯑꯃꯗꯤ ꯂꯩꯉꯥꯛꯅ ꯑꯊꯨꯕꯗ ꯆꯦꯟꯅꯕꯁꯤꯡ ꯐꯥꯗꯨꯅ ꯗꯟꯗꯤ ꯄꯤꯍꯟꯅꯤꯡꯕꯒꯤ ꯑꯄꯥꯝꯕꯁꯨ ꯐꯣꯡꯗꯣꯔꯛꯂꯤ꯫ ꯃꯍꯥꯛ ꯍꯧꯖꯤꯛ ꯍꯧꯖꯤꯛ ꯔꯥꯖ ꯃꯦꯗꯤꯁꯤꯇꯤꯗ ꯂꯥꯏꯀꯠꯅꯗꯨꯅ ꯂꯩꯍꯧꯔꯤ꯫ ꯈꯨꯠ ꯑꯅꯤꯁꯤ ꯇꯨꯡ ꯐꯥꯖꯤꯟꯈ꯭ꯔꯦ꯫ ꯑꯗꯨꯗꯨꯒ ꯃꯣꯏ ꯂꯨꯃꯥꯟ ꯑꯣꯏꯅꯦꯕꯀꯣ, ꯈꯔ ꯑꯍꯨꯝ ꯃꯔꯤ ꯃꯣꯏ ꯂꯧꯊꯣꯔꯒ ꯑꯩ ꯃꯥꯏꯁꯤꯗ ꯅꯝꯕꯅꯦꯕ, ꯅꯥꯇꯣꯟꯁꯤꯗ꯫ ꯁꯨꯃꯥꯏꯅ ꯄꯨꯂꯞ ꯊꯕꯥꯛ ꯑꯣꯏꯅ ꯐꯥꯖꯤꯜꯂꯒ ꯅꯝꯕꯅꯦ, ꯇꯨꯡꯗ ꯑꯃ ꯐꯥꯔꯒ ꯁꯨꯃꯥꯏꯅ ꯅꯝꯕꯅꯦꯕ꯫ ꯑꯗꯣ ꯑꯩꯅ, "ꯑꯣ, ꯑꯩꯁꯦ ꯃꯣꯏꯅ ꯍꯥꯠꯀꯦ ꯇꯧꯔꯦ ꯃꯣꯏꯁꯦꯅ" ꯑꯩ ꯈꯜꯂꯦꯕꯀꯣ꯫ ꯑꯗꯒꯤ ꯑꯩꯁꯦ ꯃꯤꯅꯠ 2ꯃꯨꯛꯁꯦ ꯂꯩꯔꯒ ꯃꯣꯏꯁꯦ ꯍꯥꯠꯇ꯭ꯔꯤꯉꯩꯗ ꯑꯩꯁꯦ ꯈꯤꯇꯪ ꯀꯩꯅꯣ ꯇꯧꯔꯒ ꯑꯩꯁꯦ ꯎꯟꯁꯥꯁꯦ ꯊꯤꯡꯉꯦ꯫ ꯑꯗꯨꯒ ꯄꯗ꯭ꯔꯛ ꯄꯗ꯭ꯔꯛ ꯀꯥꯎꯁꯤꯟꯅꯔꯦ꯫ ꯑꯗꯨꯒ ꯑꯩꯁꯦ ꯇꯥꯁꯤꯜꯂꯦꯗꯅ꯫ ꯑꯗꯨꯗꯒꯤ ꯃꯣꯏꯁꯦ, "ꯑꯣ, ꯁꯤꯔ ꯃꯥꯜꯂꯦ", ꯃꯣꯏꯁꯦ ꯅꯣꯛꯇꯅ ꯈꯣꯠꯇꯅ ꯇꯧꯔꯦ꯫ ꯑꯗꯨꯒ ꯑꯩꯁꯦ ꯃꯣꯏ ꯈꯟꯅꯔꯦ, ꯀꯃꯥꯏꯅ ꯀꯥꯏꯗ ꯍꯨꯟꯗꯣꯛꯁꯤꯅꯣ, ꯑꯔꯥꯞꯄꯗ ꯍꯨꯟꯗꯣꯛꯁꯤꯔ ꯈꯣꯠꯁꯤꯔ ꯃꯣꯏ ꯈꯟꯅꯔꯦꯕ꯫ ꯑꯗꯒꯤ ꯃꯁꯤ ꯀꯥꯟꯅꯔꯔꯣꯏ, ꯑꯗꯨꯅ ꯏꯁꯤꯡꯗ ꯑꯣꯏꯅ ꯊꯥꯊꯔꯦꯅ ꯃꯣꯏ ꯈꯟꯅꯔꯦ꯫ ꯑꯗꯒꯤ ꯑꯁ, ꯏꯁꯤꯡ ꯊꯥꯊꯕꯗꯨꯁꯨ ꯃꯈꯣꯟ ꯂꯥꯛꯇꯥꯔ ꯐꯔꯛ ꯇꯥꯅꯤ ꯈꯣꯠꯅꯤꯅ ꯍꯥꯏꯔꯦ꯫ ꯀꯕꯔꯁꯇꯥꯟꯒꯤ ꯃꯆꯤꯟ ꯁꯣꯝꯗ ꯍꯧꯐꯝꯒꯤ ꯁꯤꯁꯤꯗ ꯃꯆꯤꯟꯁꯤꯗ ꯃꯣꯏ ꯀꯨꯝꯃꯒ ꯑꯩꯁꯦ ꯊꯥꯊꯕ, ꯈꯤꯇꯪ ꯀꯨꯝꯊꯔꯒ ꯑꯩꯁꯦ ꯊꯥꯊꯕꯅꯦꯕ꯫ ꯑꯗꯣ ꯑꯩꯁꯦ ꯀꯩꯅꯣꯅ, ꯕ꯭ꯂꯦꯛ ꯇꯦꯞꯅ ꯌꯦꯠꯁꯤꯟꯕꯅꯦꯕ ꯁꯦ꯫ ꯉꯁꯥꯏ ꯒꯥꯔꯤꯗꯨꯅꯁꯨ ꯈꯣꯡꯅ ꯄꯨꯜꯂꯤꯅꯦꯕꯀꯣ, ꯑꯩꯍꯥꯛ ꯍꯥꯠꯀꯦꯅ ꯇꯧꯕꯁꯦ꯫ ꯑꯗ ꯑꯩꯗꯤ ꯁꯤꯔꯦꯅ ꯃꯣꯏ ꯂꯪꯊꯣꯛꯑꯝꯕꯅꯦꯕ꯫